ꯁꯣꯁꯤꯌꯦꯜ ꯕꯣꯏꯀꯣꯠ ꯇꯧꯕꯁꯤꯅ ꯀꯥꯟꯅꯕ ꯂꯩꯈꯤꯅ ꯈꯟꯕꯤꯕ꯭ꯔꯥ? ꯀꯩ? ꯁꯣꯁꯤꯌꯦꯜ ꯕꯣꯏꯀꯣꯠ ꯇꯧꯕꯁꯤ ꯑꯩꯈꯣꯏꯒꯤ ꯂꯩꯕꯥꯛ ꯃꯤꯌꯥꯝꯒꯤ ꯑꯄꯥꯝꯕꯗꯤ ꯁꯤꯒ ꯃꯈꯣꯏꯅ ꯇꯧꯕꯁꯤ ꯑꯩꯈꯣꯏ ꯌꯥꯝꯅ ꯀꯟꯅ ꯏꯐꯦꯛꯇꯤꯞ ꯑꯣꯏꯗꯦ ꯍꯥꯏꯅ ꯈꯜꯂꯤ꯫ ꯃꯁꯤ ꯏꯐꯦꯛꯇꯤꯞ ꯑꯣꯏꯗꯦ꯫ ꯑꯍꯥꯟꯕꯗ ꯀꯣꯀꯣꯃꯤꯒꯤ ꯃꯥꯏꯀꯩꯗꯒꯤ ꯂꯩꯕꯥꯛ ꯃꯤꯌꯥꯝꯕꯨ ꯏꯀꯥꯏ ꯈꯨꯝꯅꯕ ꯎꯠꯆꯔꯤ꯫ ꯍꯧꯖꯤꯛ ꯍꯧꯖꯤꯛ ꯂꯩꯔꯤꯕ ꯃꯅꯤꯄꯨꯔꯒꯤ ꯁꯤꯆꯨꯋꯦꯁꯟ ꯑꯁꯤꯗ ꯑꯩꯈꯣꯏ ꯀꯣꯀꯣꯃꯤꯅ ꯌꯥꯝꯅ ꯀꯟꯅ ꯊꯧꯗꯥꯡ ꯂꯧꯗꯨꯅ ꯂꯥꯛꯏ꯫ ꯍꯥꯏꯔꯤꯕ ꯊꯧꯗꯥꯡ ꯂꯧꯕ ꯃꯌꯥꯝꯁꯤꯡ ꯑꯗꯨꯒꯤ ꯃꯅꯨꯡꯗ ꯃꯔꯨꯑꯣꯏꯅ ꯑꯥꯒꯁꯀꯤ ꯇꯥꯡ 6ꯇ ꯂꯩꯔꯤꯕ ꯒꯚꯔꯟꯃꯦꯟꯠꯁꯤꯡꯒꯤ ꯂꯩꯔꯤꯕ ꯊꯧꯑꯣꯡ ꯊꯧꯁꯤꯜꯁꯦ ꯃꯁꯤ ꯄꯦꯟꯗꯕꯗꯒꯤ ꯃꯅꯤꯄꯨꯔ ꯃꯤꯌꯥꯝꯒꯤ ꯑꯄꯥꯝꯕ ꯏꯍꯨꯜ ꯌꯦꯡꯖꯔꯀꯥꯟꯗ ꯃꯅꯤꯄꯨꯔ ꯒꯚꯔꯟꯃꯦꯟꯠꯁꯤ ꯁꯣꯁꯤꯌꯦꯜ ꯕꯣꯏꯀꯣꯠ ꯇꯧꯔꯦ ꯍꯥꯏꯗꯨꯅ ꯑꯩꯈꯣꯏ ꯂꯥꯎꯊꯣꯛꯆꯈꯤꯕꯅꯤ꯫ ꯁꯤꯒꯤ ꯃꯇꯨꯡꯗ ꯃꯈꯣꯏꯒꯤ ꯂꯥꯛꯏꯕ ꯊꯕꯛ ꯊꯧꯔꯝ ꯃꯌꯥꯝꯁꯤꯡꯁꯤ ꯀꯨꯞꯅ ꯗꯤꯁꯀꯁꯟ ꯇꯧꯅꯅꯕꯒꯤꯗꯃꯛꯇ ꯑꯣꯛꯇꯣꯕꯔꯒꯤ ꯇꯥꯡ 10, 2023 ꯅꯨꯃꯤꯠ ꯑꯁꯤꯃꯛꯇꯗ ꯃꯅꯤꯄꯨꯔ ꯌꯨꯅꯤꯚꯔꯁꯤꯇꯤꯒꯤ ꯁꯦꯟꯇꯦꯅꯔꯤ ꯍꯣꯜꯗ ꯂꯩꯕꯤꯔꯤꯕ ꯑꯣꯔꯒꯅꯥꯏꯖꯦꯁꯟ ꯃꯌꯥꯝꯁꯤꯡꯁꯤꯒꯤ ꯂꯨꯆꯤꯡꯕ ꯃꯌꯥꯝꯁꯤꯡꯁꯤ ꯑꯩꯈꯣꯏꯅ ꯀꯧꯔꯦ ꯍꯥꯏ ꯀꯥꯟꯗ ꯀ꯭ꯂꯣꯖ ꯗꯣꯔ ꯃꯤꯇꯤꯡ ꯑꯃ ꯑꯩꯈꯣꯏ ꯇꯧꯖꯈꯤꯕꯅꯤ꯫ ꯑꯌꯨꯛꯀꯤ ꯄꯨꯡ 9ꯗꯒꯤ ꯑꯩꯈꯣꯏꯒꯤ ꯅꯨꯡꯊꯤꯜꯒꯤ ꯄꯨꯡ 4 ꯐꯥꯎꯕꯗ꯫ ꯃꯗꯨꯗ ꯂꯩꯕꯤꯔꯤꯕ ꯑꯣꯔꯒꯅꯥꯏꯖꯦꯁꯟ ꯃꯌꯥꯝꯁꯤꯡꯁꯤꯅ ꯃꯥꯒꯤ ꯃꯥꯒꯤ ꯑꯄꯥꯝꯕ, ꯃꯥ ꯃꯥꯒꯤ ꯇꯧꯍꯟꯅꯤꯡꯕ ꯃꯌꯥꯝ ꯑꯃ ꯐꯣꯡꯗꯣꯛꯄꯒ ꯂꯣꯏꯅ ꯂꯣꯏꯅꯅ ꯀꯣꯀꯣꯃꯤꯅ ꯄꯥꯝꯖꯕ ꯃꯌꯥꯝꯁꯨ ꯊꯝꯖꯔꯕ ꯃꯇꯨꯡꯗ ꯑꯩꯈꯣꯏ ꯑꯟꯗꯔꯁ꯭ꯇꯦꯟꯗꯤꯡ ꯈꯔ ꯂꯩꯅꯈꯤ꯫ ꯍꯥꯏꯔꯤꯕ ꯃꯌꯥꯝꯁꯤꯡꯗꯨꯒꯤ ꯃꯅꯨꯡꯗ ꯂꯩꯔꯤꯕ ꯀꯣꯀꯣꯃꯤꯅ ꯑꯃꯗꯤ ꯃꯤꯌꯥꯝꯅ ꯍꯧꯖꯤꯛ ꯍꯧꯖꯤꯛ ꯁꯣꯁꯤꯌꯦꯜ ꯕꯣꯏꯀꯣꯠ ꯇꯧꯔꯤꯁꯦ ꯃꯁꯤ ꯍꯟꯗꯣꯛꯄꯅ ꯆꯨꯝꯒꯗ꯭ꯔꯥ ꯍꯥꯏꯕ ꯋꯥꯐꯝꯁꯨ ꯊꯝꯕꯤꯔꯝꯃꯤ꯫ ꯃꯁꯤꯒꯤ ꯂꯩꯕꯤꯔꯤꯕ ꯋꯥꯈꯜꯂꯣꯟ ꯉꯁꯥꯏ ꯊꯝꯕꯤꯔꯝꯕ ꯃꯌꯥꯝꯁꯤꯡ ꯑꯗꯨ ꯑꯃꯨꯛ ꯍꯟꯅ ꯑꯣꯛꯇꯣꯕꯔꯒꯤ ꯇꯥꯡ 16, 2023 ꯑꯁꯤꯗ ꯃꯅꯤꯄꯨꯔꯒꯤ ꯑꯩꯈꯣꯏꯒꯤ ꯄ꯭ꯔꯦꯁ ꯀ꯭ꯂꯕꯇ ꯂꯩꯕꯤꯔꯤꯕ ꯃꯅꯤꯄꯨꯔꯒꯤ ꯏꯗꯤꯇꯔ ꯃꯌꯥꯝꯁꯤꯡ, ꯑꯗꯨꯒ ꯁꯣꯁꯤꯌꯦꯜ ꯑꯦꯛꯇꯤꯚꯤꯁꯁꯤꯡ, ꯏꯟꯇꯦꯂꯦꯛꯆꯨꯋꯦꯜꯁꯤꯡ ꯑꯃꯗꯤ ꯄꯦꯅꯦꯂꯤꯁ ꯃꯌꯥꯝꯁꯤꯡꯁꯤ ꯀꯨꯞꯅ ꯑꯃꯨꯛ ꯗꯥꯏꯖꯦꯁ ꯇꯧꯔꯒ ꯐꯝꯃꯤꯟꯅꯔꯕ ꯃꯇꯨꯡꯗ ꯃꯌꯥꯝꯅ ꯄꯤꯕꯤꯔꯝꯕ ꯑꯩꯈꯣꯏ ꯔꯤꯄꯣꯔꯠꯀꯤ ꯃꯇꯨꯡ ꯏꯟꯅ ꯑꯩꯈꯣꯏ ꯕꯣꯏꯀꯣꯠꯁꯦ ꯍꯟꯗꯣꯛꯄ ꯇꯥꯔꯒꯗꯤ ꯍꯦꯟꯅ ꯈꯨꯃꯥꯡ ꯆꯥꯎꯁꯤꯟꯒꯅꯤ ꯍꯥꯏꯕꯒꯤ ꯑꯥꯏꯗꯤꯌꯥ ꯑꯃꯁꯨ ꯄꯤꯕꯤꯔꯝꯃꯤ꯫ ꯑꯗꯨꯒ ꯂꯣꯏꯅ ꯂꯣꯏꯅꯅ ꯍꯧꯈꯤꯕ ꯅꯍꯥꯟꯒꯤ ꯗꯤꯁꯦꯝꯕꯔꯒꯤ ꯇꯥꯡ 9, 2023ꯗ ꯕ꯭ꯔꯍꯃꯄꯨꯔ ꯀꯝꯃꯨꯅꯤꯇꯤ ꯍꯣꯜꯗ ꯂꯣꯛꯂꯥꯎꯕꯨꯡꯗ ꯂꯩꯕ ꯍꯣꯜꯁꯤꯗ ꯑꯃꯨꯛ ꯍꯟꯅ ꯑꯩꯈꯣꯏꯒꯤ ꯂꯩꯕꯤꯔꯤꯕ ꯑꯣꯔꯒꯅꯥꯏꯖꯦꯁꯟ ꯃꯌꯥꯝꯒꯤ ꯂꯤꯗꯔꯁꯤꯡꯁꯤ ꯄꯨꯟꯅ ꯐꯝꯃꯤꯟꯅꯔꯀꯥꯟꯗ ꯑꯩꯈꯣꯏꯅ ꯑꯟꯗꯔꯁ꯭ꯇꯦꯟꯗꯤꯡ ꯑꯃ ꯑꯃꯁꯨꯡ ꯋꯥꯔꯦꯞ ꯈꯔ ꯂꯧꯃꯤꯟꯅꯈꯤ꯫ ꯍꯥꯏꯔꯤꯕ ꯋꯥꯔꯦꯞꯁꯤꯡꯒꯤ ꯃꯅꯨꯡꯗ ꯕꯣꯏꯀꯣꯠ ꯍꯟꯗꯣꯛꯄꯁꯤ ꯀꯝꯄꯜꯁꯔꯤ ꯑꯣꯏꯕ ꯄꯣꯠ ꯑꯃ ꯑꯣꯏꯔꯦ꯫ ꯁꯨꯃꯥꯏꯅ ꯂꯩꯔꯤꯉꯩꯒꯤ ꯆꯩꯔꯛ ꯑꯁꯤꯗ ꯍꯧꯖꯤꯛꯁꯤ ꯃꯅꯤꯄꯨꯔ ꯒꯚꯔꯟꯃꯦꯟꯠꯀꯤ ꯃꯥꯏꯀꯩꯗꯒꯤ ꯑꯩꯈꯣꯏꯗ ꯏꯟꯚꯥꯏꯇꯦꯁꯟ ꯑꯃꯈꯛ ꯂꯥꯛꯏ꯫ ꯍꯥꯏꯔꯤꯕ ꯏꯟꯚꯥꯏꯇꯦꯁꯟ ꯑꯁꯤꯅꯤ꯫ ꯍꯥꯏꯔꯤꯕ ꯏꯟꯚꯥꯏꯇꯦꯁꯟꯁꯤꯗ ꯃꯈꯣꯏꯅ ꯂꯣꯜꯂꯛꯏꯕ ꯋꯥꯐꯝꯁꯤ ꯂꯩꯔꯤꯕ ꯅꯦꯁꯅꯦꯜ ꯔꯦꯖꯤꯁꯇꯔ ꯑꯣꯐ ꯁꯤꯇꯤꯖꯟꯁꯤ, ꯁꯝꯅ NRC ꯍꯥꯏꯕꯁꯦ, ꯃꯁꯤ ꯑꯃꯨꯛ ꯀꯔꯝꯅ ꯑꯊꯨꯕ ꯃꯇꯝꯗ ꯏꯝꯄ꯭ꯂꯤꯃꯦꯟ ꯇꯧꯅꯕ ꯍꯣꯠꯅꯕ ꯃꯇꯝꯗ ꯀꯣꯀꯣꯃꯤꯅ ꯆꯪꯁꯤꯟꯕ ꯌꯥꯕ, ꯑꯗꯨꯒ ꯒꯚꯔꯟꯃꯦꯟꯠꯅ ꯆꯪꯁꯤꯟꯃꯤꯟꯅꯕ ꯌꯥꯕ ꯄꯣꯠ ꯃꯌꯥꯝꯗ ꯃꯇꯥꯡꯗ ꯄꯟꯕꯤꯔꯛꯏ꯫ ꯑꯗꯨꯒ resettlement of displaced and affected person ꯍꯥꯏꯗꯅ ꯍꯧꯖꯤꯛ ꯍꯧꯖꯤꯛ ꯀꯣꯀꯣꯃꯤꯅ ꯇꯣꯉꯥꯟ ꯇꯣꯉꯥꯟꯕ ꯃꯐꯝꯗ, ꯗꯣꯂꯥꯏꯊꯥꯕꯤꯒꯤ ꯑꯦꯔꯤꯌꯥꯗ, ꯇꯥꯡꯖꯦꯡꯒꯤ ꯑꯦꯔꯤꯌꯥꯗ, ꯅꯥꯄꯠꯀꯤ ꯑꯦꯔꯤꯌꯥꯗ, ꯂꯩꯃꯈꯣꯡꯒꯤ ꯑꯦꯔꯤꯌꯥꯗ, ꯁꯦꯔꯧꯒꯤ ꯑꯦꯔꯤꯌꯥꯗ ꯆꯪꯁꯤꯜꯂꯤꯕ ꯖꯒꯥꯁꯤꯡꯁꯤꯗ ꯑꯃꯨꯛ ꯍꯦꯟꯅ ꯁꯦꯇꯤꯁꯐꯥꯏ ꯑꯣꯏꯅꯅꯕꯒꯤꯗꯃꯛ, ꯈꯨꯃꯥꯡ ꯆꯥꯎꯁꯤꯟꯅꯅꯕꯒꯤꯗꯃꯛꯇ ꯃꯗꯨ ꯈꯟꯅꯅꯕꯒꯤ ꯑꯥꯏꯗꯤꯌꯥ ꯑꯃꯁꯨ ꯄꯤꯕꯤꯔꯤ꯫ ꯑꯗꯨꯒ ꯑꯇꯣꯞꯄ ꯑꯃꯅ ꯍꯧꯖꯤꯛ ꯑꯣꯏꯔꯤꯕ ꯑꯇꯣꯞ ꯑꯇꯣꯞꯄ ꯂꯩꯔꯤꯕ ꯏꯁꯨ ꯃꯌꯥꯝ ꯑꯃ, ꯂꯩꯔꯤꯕ ꯐꯨꯔꯨꯞ ꯃꯁꯦꯜꯒꯤ ꯃꯔꯛꯇ ꯂꯩꯔꯤꯕ ꯑꯩꯈꯣꯏꯒꯤ ꯍꯧꯖꯤꯛ ꯍꯧꯖꯤꯛ ꯇꯣꯉꯥꯟ ꯇꯣꯉꯥꯟꯕ ꯀꯅꯥ ꯀꯅꯥꯒꯨꯝꯕ XYZ ꯀꯅꯥ ꯀꯅꯥꯒꯨꯝꯕ ꯈꯔꯅ ꯑꯩꯈꯣꯏ ꯇꯧꯍꯩꯗꯕ ꯈꯔ ꯁꯨꯝ ꯇꯧꯔꯛꯄ, ꯃꯁꯤꯅ ꯃꯔꯝ ꯑꯣꯏꯗꯅ ꯑꯩꯈꯣꯏ ꯐꯨꯔꯨꯞꯁꯤꯡꯒꯤ ꯃꯔꯛꯇ ꯈꯤꯇꯪ ꯅꯨꯡꯉꯥꯏꯗꯧ ꯂꯩꯔꯤꯁꯦ, ꯃꯁꯤꯒꯨꯝꯕ ꯃꯌꯥꯝꯁꯤꯡ ꯎꯔꯀꯥꯟꯗ ꯏꯟꯚꯥꯏꯇꯦꯁꯟ ꯑꯃ ꯄꯤꯕꯤꯔꯛꯄꯁꯤꯅ ꯃꯔꯝ ꯑꯣꯏꯗꯅ ꯂꯩꯔꯤꯕ ꯁꯣꯁꯦꯜ, ꯑꯩꯈꯣꯏꯒꯤ ꯃꯅꯤꯄꯨꯔ ꯀꯣꯀꯣꯃꯤꯅ ꯑꯩꯈꯣꯏꯒꯤ ꯃꯅꯤꯄꯨꯔ ꯒꯚꯔꯟꯃꯦꯟꯠꯇ ꯁꯣꯁꯦꯜ ꯕꯣꯏꯀꯣꯠ ꯇꯧꯕꯁꯦ ꯑꯩꯈꯣꯏ ꯉꯁꯤꯒꯤ ꯁꯤꯗꯒꯤ ꯑꯩꯈꯣꯏ ꯍꯟꯗꯣꯛꯆꯔꯦ꯫ ꯑꯗꯨꯒ ꯃꯁꯤ ꯍꯟꯗꯣꯛꯑ ꯃꯇꯨꯡꯗ ꯂꯩꯔꯤꯕ ꯑꯩꯈꯣꯏꯅ ꯄꯥꯝꯃꯤꯕ ꯀꯣꯀꯣꯃꯤꯅ ꯍꯧꯖꯤꯛ ꯈꯨꯃꯥꯡ ꯆꯥꯎꯁꯤꯟꯕ ꯉꯝꯗ꯭ꯔꯤꯕ ꯃꯌꯥꯝꯁꯤꯗꯤ ꯍꯦꯟꯅ ꯆꯥꯎꯁꯤꯟꯅꯅꯕꯒꯤꯗꯃꯛꯇ ꯊꯕꯛ ꯍꯦꯟꯅꯁꯨ ꯆꯪꯁꯤꯟꯖꯅꯕ ꯍꯣꯠꯅꯖꯒꯦ꯫ ꯂꯣꯏꯅ ꯂꯣꯏꯅꯅ ꯂꯩꯕꯥꯛ ꯃꯤꯌꯥꯝꯅꯁꯨ ꯍꯦꯟꯅ ꯄꯤꯕꯤꯔꯤꯕ ꯀꯣꯑꯣꯔꯗꯤꯅꯦꯁꯟꯁꯤꯗꯒꯤ ꯍꯦꯟꯅ ꯃꯄꯨꯡ ꯐꯥꯅ ꯀꯣꯑꯣꯔꯗꯤꯅꯦꯁꯟ ꯄꯤꯕꯤꯌꯨ ꯍꯥꯏꯗꯨꯅꯁꯨ ꯂꯩꯕꯥꯛ ꯃꯤꯌꯥꯝꯗ ꯀꯣꯀꯣꯃꯤꯒꯤ ꯃꯥꯏꯀꯩꯗꯒꯤ ꯅꯣꯂꯨꯛꯅ ꯍꯥꯏꯖꯕꯒ ꯂꯣꯏꯅꯅ ꯉꯁꯤꯒꯤ ꯄ꯭ꯔꯦꯁ ꯃꯤꯠꯁꯤ ꯄꯥꯡꯊꯣꯛꯆꯕꯅꯤ꯫ ꯇꯥꯃꯣ, ꯁꯣꯁꯦꯜ ꯕꯣꯏꯀꯣꯠ ꯇꯧꯕꯁꯤꯅ ꯀꯥꯟꯅꯕ ꯂꯩꯒꯦꯅ ꯈꯟꯕꯤꯕ꯭ꯔꯥ? ꯀꯩ? ꯁꯣꯁꯦꯜ ꯕꯣꯏꯀꯣꯠ ꯇꯧꯕꯁꯤ ꯑꯩꯈꯣꯏꯒꯤ ꯂꯩꯕꯥꯛ ꯃꯤꯌꯥꯝꯒꯤ ꯑꯄꯥꯝꯕꯗꯤ ꯁꯤꯒ ꯃꯈꯣꯏꯅ ꯇꯧꯕꯁꯤ ꯑꯩꯈꯣꯏ ꯌꯥꯝꯅ ꯀꯟꯅ ꯏꯐꯦꯛꯇꯤꯞ ꯑꯣꯏꯗꯦ ꯍꯥꯏꯅ ꯈꯜꯂꯦ꯫ ꯃꯁꯤ ꯏꯐꯦꯛꯇꯤꯞ ꯑꯣꯏꯗꯦ꯫